ꯑꯗꯣ ꯉꯁꯤ ꯋꯥꯛꯆꯤꯡꯒꯤ 16ꯅꯤ ꯄꯥꯟꯕ ꯂꯩꯕꯥꯛꯄꯣꯛꯄ ꯅꯨꯃꯤꯠꯁꯤꯗ ꯑꯩꯈꯣꯏ ꯆꯦꯟꯅꯥꯏꯒꯤ, ꯇꯥꯃꯤꯜ ꯅꯥꯗꯨꯒꯤ ꯑꯣꯏꯅ ꯃꯩꯇꯩꯒꯤ ꯑꯩꯈꯣꯏꯒꯤ ꯏꯒꯤ ꯄꯟ ꯉꯥꯛꯄ ꯑꯃꯁꯨꯡ ꯗ꯭ꯔꯒꯀꯤ ꯑꯦꯋꯥꯔꯅꯦꯁꯁꯦ ꯑꯩꯈꯣꯏ ꯁꯤꯗꯒꯤ ꯍꯧꯗꯣꯛꯆꯔꯒꯦ, ꯆꯦꯟꯅꯥꯏ ꯇꯥꯃꯤꯜ ꯅꯥꯗꯨꯒꯤ ꯑꯣꯏꯅ꯫ ꯁꯤꯗ ꯑꯦꯋꯥꯔꯅꯦꯁꯁꯦ ꯑꯩꯈꯣꯏꯒꯤ ꯁꯨꯃꯥꯏꯅ ꯇꯧꯕꯅꯤ, ꯃꯅꯤꯄꯨꯔꯒꯤ ꯍꯧꯖꯤꯛ ꯁꯣꯛꯆꯤꯜꯂꯛꯏꯕ ꯑꯩꯈꯣꯏꯒꯤ ꯈꯨꯟꯅꯥꯏꯒꯤ ꯍꯥꯏꯇꯥꯔꯦꯅꯦꯀꯣ, ꯁꯤꯁꯦ ꯑꯩꯈꯣꯏ ꯃꯁꯦꯟꯁꯦ ꯀꯃꯥꯏꯅ ꯀꯟꯗꯒꯦ, ꯑꯩꯈꯣꯏꯒꯤ ꯀꯝꯃꯨꯅꯤꯇꯤꯁꯦ ꯀꯃꯥꯏꯅ ꯀꯜꯍꯧꯒꯗꯒꯦ ꯇꯨꯡꯒꯤ, ꯃꯁꯤꯒꯤ ꯃꯔꯝꯁꯤꯗ ꯑꯩꯈꯣꯏ ꯈꯤꯇꯪ ꯈꯟꯅ ꯅꯩꯅꯔꯒ ꯇꯨꯡꯒꯤ ꯈꯜꯂꯒ, ꯍꯥꯏꯗꯤ ꯇꯨꯡꯒꯤ ꯑꯩꯈꯣꯏꯒꯤ ꯂꯥꯛꯀꯗꯕ ꯀꯩꯅꯣꯁꯦ, ꯂꯩꯍꯧꯒꯗꯕ ꯁꯤꯒꯤ ꯃꯔꯝꯁꯤꯗ ꯍꯥꯏꯐꯦꯠ ꯈꯟꯅ ꯅꯩꯅꯔꯁꯤ꯫ ꯑꯗꯨꯒ ꯃꯌꯥꯝ ꯀꯩ ꯀꯩꯅꯣ ꯃꯣꯠꯇꯣ ꯐꯣꯡꯗꯣꯛꯅꯔꯁꯦꯕ꯫ ꯐꯣꯡꯗꯣꯛꯅꯔꯒ ꯑꯩꯈꯣꯏ ꯁꯤꯗ ꯑꯩꯈꯣꯏ ꯈꯔ ꯄꯨꯜꯂꯤꯕ ꯁꯤ ꯈꯛꯇꯪ ꯅꯠꯇꯕ, ꯑꯩꯈꯣꯏ ꯈꯛꯇꯪ ꯈꯪꯍꯧꯕ ꯅꯠꯇꯕ, ꯑꯗ ꯑꯩꯈꯣꯏꯅꯁꯨ ꯑꯇꯣꯞꯄꯗ ꯍꯥꯏꯅꯔꯒ ꯈꯣꯠꯂꯒ ꯃꯊꯪ ꯃꯊꯪ ꯋꯥꯁꯦ, ꯑꯩꯈꯣꯏꯅ ꯃꯅꯤꯄꯨꯔꯁꯤꯗ ꯍꯧꯖꯤꯛ ꯇꯥꯔꯤꯕ ꯏꯔꯥꯡꯁꯤ, ꯑꯗꯒꯤ ꯗꯁꯥꯁꯦ ꯀꯩꯗꯒꯤꯅꯣ ꯈꯣꯠꯇꯒꯤꯅꯣ, ꯑꯗꯒꯤ ꯑꯩꯈꯣꯏꯁꯦ ꯀꯌꯥꯝ ꯁꯣꯜꯂꯤ, ꯀꯌꯥꯝ ꯀꯜꯂꯤ, ꯑꯗꯩ ꯑꯩꯈꯣꯏꯅ ꯁꯣꯜꯂꯤꯕ ꯄꯣꯠꯁꯤꯅ ꯀꯔꯤ ꯃꯔꯝꯒꯤꯅꯣ, ꯃꯁꯤ ꯅꯩꯅꯕ ꯗꯔꯀꯥꯔ ꯂꯩꯌꯦꯕ ꯍꯧꯖꯤꯛ꯫ ꯃꯁꯤ ꯍꯧꯖꯤꯛ ꯒ꯭ꯌꯥꯟꯁꯦ ꯑꯅꯝꯕ ꯍꯧꯖꯤꯛꯀꯤ ꯍꯟꯗꯛꯀꯤ ꯀꯩꯅꯣꯁꯤꯗ ꯂꯣꯏꯅ ꯃꯤꯈꯩꯁꯦ ꯍꯥꯟꯅ ꯈꯪꯉꯝꯗ ꯇꯥꯔꯒꯁꯨ ꯑꯩꯈꯣꯏꯁꯦ ꯁꯤ ꯇꯞ ꯇꯞꯅ ꯍꯧꯖꯤꯛ ꯈꯪꯕ ꯍꯧꯔꯛꯑꯕꯅꯤꯅ, ꯀꯃꯥꯏꯅ ꯑꯩꯈꯣꯏꯁꯦ ꯑꯃꯨꯛ ꯍꯥꯟꯅꯒꯤ ꯐꯤꯕꯝꯗꯨꯗ, ꯍꯥꯟꯅ ꯂꯩꯔꯝꯕ ꯃꯅꯤꯄꯨꯔꯁꯦ ꯀꯃꯥꯏꯅ ꯑꯃꯨꯛ ꯑꯩꯈꯣꯏꯁꯦ ꯍꯟꯖꯤꯜꯂꯛꯍꯟꯁꯤꯒꯦ, ꯑꯗꯒꯤ ꯀꯃꯥꯏꯅ ꯁꯥꯟꯇꯤ ꯄꯨꯔꯛꯁꯤꯒꯦ, ꯁꯤꯁꯤꯃꯁꯨ ꯑꯩꯈꯣꯏ ꯇꯥꯟꯅꯁꯤ꯫ ꯇꯥꯟꯅꯔꯀꯥꯟꯗ ꯅꯣꯏ ꯅꯣꯏꯅ ꯁꯤ ꯋꯥꯈꯜꯗꯨꯃ ꯄꯨꯊꯣꯛꯑꯀꯥꯟꯗ ꯑꯩꯈꯣꯏ ꯑꯩꯈꯣꯏꯒꯤ ꯅꯛꯅꯕ ꯑꯗꯒꯤ ꯑꯃ ꯑꯃꯗ ꯍꯥꯏꯗꯤ ꯋꯥꯔꯤꯁꯦ ꯁꯤꯌꯔ ꯇꯧꯔꯒ ꯈꯣꯠꯂꯒ ꯑꯩꯈꯣꯏ ꯀꯟꯅꯕ ꯍꯣꯠꯅꯃꯤꯟꯅꯁꯤ꯫ ꯅꯠꯇ꯭ꯔꯒꯗꯤ ꯃꯩꯇꯩ ꯑꯃ ꯅꯣꯔꯠ ꯏꯁ ꯃꯅꯤꯄꯨꯔꯗ, ꯅꯣꯔꯠ ꯏꯁꯇ ꯃꯩꯇꯩ ꯍꯥꯏꯕ ꯐꯨꯔꯨꯞ ꯑꯃ ꯂꯩꯔꯝꯃꯤ, ꯃꯇꯝ ꯑꯃꯗ ꯂꯩꯔꯝꯃꯤ꯫ ꯑꯗꯨ ꯃ꯭ꯌꯨꯖꯤꯌꯝꯗꯒ ꯊꯝꯃꯒ ꯂꯩꯔꯛꯄ ꯌꯥꯕꯒꯤ ꯐꯤꯕꯝꯅꯦꯕ ꯍꯧꯖꯤꯛ ꯇꯥꯔꯛꯀꯗꯣꯏꯁꯦ꯫ ꯍꯥꯏꯗꯤ ꯇꯨꯡꯗꯀꯣ, ꯃꯩꯇꯩ ꯍꯥꯏꯕ ꯐꯨꯔꯨꯞ ꯑꯃ ꯂꯩꯔꯝꯕꯅꯤꯀꯣ ꯃꯅꯤꯄꯨꯔꯗ, ꯅꯣꯔꯠ ꯏꯁꯇ꯫ ꯃꯣꯏ ꯇꯨꯅꯤꯈꯣꯛ ꯃ꯭ꯌꯨꯖꯤꯌꯝꯗ ꯆꯪꯉꯒ ꯌꯦꯡꯉꯨ ꯈꯣꯠꯂꯨ ꯀꯥꯏꯅꯒ ꯍꯥꯏꯔꯛꯀꯗꯣꯏꯅꯦꯕ, ꯅꯠꯇ꯭ꯔꯥ? ꯃꯔꯝꯗꯤ ꯑꯩꯈꯣꯏ ꯃꯊꯪ ꯃꯊꯪ ꯁꯨꯝ ꯃꯥꯡꯊꯔꯛꯄꯒꯤ ꯃꯇꯨꯡ ꯏꯟꯅ ꯁꯤ ꯄꯣꯠꯁꯦ ꯍꯌꯦꯡ ꯃꯤꯅꯒ ꯃ꯭ꯌꯨꯖꯤꯌꯝꯗ ꯆꯪꯉꯒ ꯌꯦꯡꯉꯛꯄꯗꯨ ꯄꯥꯝꯕ꯫ ꯍꯧꯖꯤꯛꯀꯤ ꯑꯩꯈꯣꯏꯅ ꯏꯁꯥ, ꯑꯩꯈꯣꯏꯒꯤ ꯀꯝꯃꯨꯅꯤꯇꯤ, ꯑꯩꯈꯣꯏꯒꯤ ꯏꯐꯨꯔꯨꯞꯁꯦ ꯀꯟꯕ ꯀꯥꯟꯗ ꯅꯨꯄꯤꯒꯤ ꯌꯥꯝꯅ ꯆꯥꯎꯕ ꯊꯧꯗꯥꯡ ꯂꯩ, ꯅꯨꯄꯤꯅ ꯂꯧꯒꯗꯕ ꯊꯧꯗꯥꯡ ꯌꯥꯝ ꯂꯩ꯫ ꯃꯁꯤꯁꯤ ꯏꯁꯥ ꯏꯁꯥꯅ ꯏꯁꯥꯒꯤ ꯊꯧꯗꯥꯡꯅꯤ, ꯏꯁꯥꯒꯤ ꯇꯧꯗꯕ ꯌꯥꯗꯦꯅ ꯈꯜꯂꯒ ꯂꯧꯃꯤꯟꯅꯁꯦ꯫ ꯍꯥꯏꯗꯤ ꯃꯅꯤꯄꯨꯔꯗ ꯍꯧꯖꯤꯛ ꯑꯌꯥꯝꯕꯁꯤꯡ, ꯅꯅꯥꯎꯄꯥꯁꯤꯡ, ꯑꯗꯒꯤ ꯅꯨꯄꯥ ꯃꯌꯥꯝꯁꯤꯅ ꯀꯩꯅꯣꯗ ꯆꯦꯟꯗꯅ ꯈꯣꯠꯇꯅ ꯇꯧꯔꯤꯕ ꯃꯌꯥꯝꯁꯤ ꯑꯩꯈꯣꯏ ꯈꯛꯇꯒꯤ ꯅꯠꯇꯦ, ꯅꯣꯏ ꯈꯛꯇꯒꯤ ꯅꯠꯇꯦ, ꯃꯣꯏ ꯈꯛꯇꯒꯤ ꯅꯠꯇꯦ꯫ ꯑꯩꯈꯣꯏꯒꯤ ꯏꯖꯥꯇꯤꯁꯦ ꯀꯟꯅꯕ ꯍꯣꯠꯅꯔꯤꯅꯤ꯫ ꯃꯁꯤꯗ ꯅꯨꯄꯤ ꯑꯣꯏꯕꯤꯒꯤ ꯊꯧꯗꯥꯡꯁꯤꯁꯨ ꯁꯔꯨꯛ ꯌꯥꯃꯤꯟꯅꯔꯒ ꯎꯠꯂꯒ ꯑꯩꯈꯣꯏꯁꯨ ꯁꯤ ꯇꯧꯗꯕ ꯌꯥꯗꯦ, ꯀꯩꯅꯣꯝꯃꯗꯤ ꯃꯣꯏꯒꯤꯗꯃꯛꯇ, ꯑꯩꯈꯣꯏꯒꯤ ꯀꯩꯅꯣꯒꯤꯗꯃꯛꯇ, ꯏꯐꯨꯔꯨꯞꯀꯤꯗꯃꯛꯇ ꯇꯧꯁꯤ ꯈꯣꯠꯁꯤ, ꯅꯠꯇ꯭ꯔꯥ? ꯁꯤꯁꯦ ꯑꯩꯈꯣꯏ ꯍꯥꯟꯅ ꯐꯅ ꯇꯧꯔꯝꯗ꯭ꯔꯒꯁꯨ, ꯈꯪꯉꯝꯗ꯭ꯔꯒꯁꯨ, ꯑꯩꯈꯣꯏ ꯃꯁꯦꯟ ꯍꯧꯖꯤꯛ ꯇꯞ ꯇꯞꯅ ꯆꯨꯡꯁꯤꯟꯅꯔꯒ ꯇꯧꯃꯤꯟꯅꯁꯤ꯫ ꯁꯤꯅ ꯐꯩ, ꯁꯤꯅ ꯐꯠꯇꯦ, ꯑꯗꯨ ꯇꯥꯟꯅ ꯈꯣꯠꯅꯔꯒ ꯃꯁꯤꯁꯦ ꯇꯧꯃꯤꯟꯅꯁꯤ꯫ ꯑꯗꯒꯤ ꯍꯧꯖꯤꯛꯀꯤ ꯏꯒꯤ ꯄꯟ ꯉꯥꯛꯄ ꯈꯣꯠꯄ ꯍꯥꯏꯁꯦ, ꯑꯩꯁꯦ ꯍꯥꯏꯐꯦꯠ ꯃꯌꯥꯝꯗ ꯀꯩꯅꯣ ꯇꯧꯖꯒꯦꯕ꯫ ꯑꯩꯈꯣꯏꯅ ꯑꯇꯣꯞꯄ ꯖꯥꯇꯤ, ꯍꯥꯏꯗꯤ ꯑꯇꯣꯞꯄ, ꯏꯁꯝ ꯁꯝꯅ ꯍꯥꯏꯔꯒꯦꯀꯣ, ꯃꯌꯥꯡꯒꯨꯝꯕꯗ ꯈꯣꯠꯂꯨꯕꯗ ꯃꯌꯨꯝ ꯄꯥꯜꯂꯅꯤ ꯈꯣꯠꯂꯅꯤ, ꯃꯁꯤ ꯄꯥꯜꯂꯨ ꯀꯩꯁꯨꯝ ꯀꯥꯏꯗꯦꯕ, ꯑꯗꯨ ꯑꯀꯥꯏꯕ ꯂꯩꯇꯦ, ꯃꯤ ꯃꯤꯒꯤ ꯑꯄꯥꯝꯕꯅꯦꯕ꯫ ꯑꯁꯤꯗ ꯁꯣꯛꯂꯛꯀꯗꯣꯏꯁꯤ ꯍꯌꯦꯡ ꯃꯥꯁꯦ ꯃꯌꯨꯝ ꯄꯥꯜꯂꯨꯔꯀꯥꯟꯗ, ꯃꯆꯥ ꯂꯩꯔꯒ ꯈꯣꯠꯂꯀꯥꯟꯗ ꯀꯥꯏꯅꯔꯒ ꯃꯅꯤꯄꯨꯔꯗ ꯍꯜꯂꯛꯀꯗꯣꯏꯅꯦꯕ꯫ ꯀꯗꯥꯏꯗ ꯍꯜꯂꯨꯅꯤ? ꯃꯅꯤꯄꯨꯔꯗ ꯍꯜꯂꯛꯇ꯭ꯔꯗꯤ, ꯅꯠꯇ꯭ꯔꯥ? ꯃꯅꯤꯄꯨꯔꯗ ꯍꯜꯂꯀꯥꯟꯗ ꯃꯥꯒꯤ ꯃꯆꯥꯁꯦ ꯄꯣꯔꯛꯄ ꯌꯥꯏ꯫ ꯑꯗꯣ ꯑꯩꯈꯣꯏꯗ ꯏ ꯌꯥꯟꯁꯤꯟꯕ ꯍꯥꯏꯕ ꯄꯣꯠ ꯑꯃ ꯂꯥꯛꯀꯗꯣꯏꯅꯦꯕ꯫ ꯃꯥꯅ ꯅꯨꯡꯉꯥꯏꯅ ꯈꯣꯠꯅ ꯂꯩꯈ꯭ꯔꯗꯤ ꯀꯩꯁꯨ ꯀꯥꯏꯗꯦꯕꯀꯣ꯫ ꯑꯗꯨꯃꯥꯏꯅ ꯂꯩꯈꯤ ꯇꯥꯔꯒꯗꯤ ꯃꯣꯏꯅ ꯑꯃꯨꯛ ꯇꯨꯡꯒꯤ ꯑꯩꯈꯣꯏ ꯃꯅꯤꯄꯨꯔꯒꯤ, ꯍꯥꯏꯗꯤ ꯃꯩꯇꯩꯒꯤ ꯈꯜꯂꯛꯄꯁꯨ ꯌꯥꯏ꯫ ꯑꯗꯨ ꯅꯠꯇꯕꯤꯗ ꯂꯩꯈꯤꯗꯕ ꯇꯥꯔꯒꯗꯤ ꯃꯗꯨꯅ ꯍꯜꯂꯛꯑꯀꯥꯟꯗ ꯃꯅꯤꯄꯨꯔꯗ ꯑꯃꯨꯛ ꯂꯩꯔꯛꯀꯅꯤ꯫ ꯑꯗꯒꯤ ꯑꯩꯈꯣꯏꯒꯤꯗ, ꯍꯥꯏꯗꯤ ꯑꯩꯈꯣꯏꯅ ꯃꯩꯇꯩ ꯍꯥꯏꯕ ꯀꯣꯛꯁꯤꯗ ꯂꯩꯔꯤꯕ ꯄꯣꯠꯁꯦ ꯑꯁꯤꯒ ꯑꯃꯨꯛ ꯃꯥꯟꯅꯔꯣꯏꯗꯣꯏꯅꯦꯕ꯫ ꯁꯤꯒꯨꯝꯕꯁꯤꯃ ꯁꯤ ꯄꯣꯠꯁꯦ ꯊꯣꯛꯇ꯭ꯔꯤꯉꯩ ꯀꯥꯟꯗ ꯑꯩꯈꯣꯏꯅ ꯀꯜꯍꯧꯕ, ꯑꯩꯈꯣꯏ ꯃꯁꯦꯟ, "ꯑꯦ, ꯁꯤꯅꯤ, ꯁꯤꯅꯤ, ꯁꯨꯃꯥꯏꯅ ꯇꯧꯔꯗꯤ ꯁꯤ ꯇꯧꯗꯦ ꯈꯣꯠꯇꯦꯅ" ꯍꯥꯏꯅꯍꯧꯕ ꯍꯥꯏꯇꯥꯔꯦ꯫ ꯑꯗꯒꯤ ꯑꯩꯈꯣꯏꯒꯤ ꯗ꯭ꯔꯛꯁꯀꯨꯝꯕ ꯍꯥꯏꯔꯦꯅꯦ, ꯗ꯭ꯔꯛꯁꯀꯤ ꯃꯇꯥꯡꯁꯤꯗ ꯑꯃꯨꯛ ꯗ꯭ꯔꯛꯁꯁꯤꯅ ꯃꯥꯡꯍꯜꯂꯛꯏꯕ ꯄꯣꯠꯁꯤ ꯑꯩꯈꯣꯏ ꯁꯣꯁꯥꯏꯇꯤ ꯃꯥꯡꯍꯜꯂꯛꯀꯗꯣꯏꯅꯤ, ꯃꯥꯒꯤ ꯏꯃꯨꯡ ꯃꯅꯨꯡ ꯃꯥꯡꯍꯜꯂꯛꯀꯗꯣꯏꯅꯤ, ꯑꯗꯩ ꯃꯁꯥ ꯃꯥꯡꯍꯜꯂꯛꯀꯗꯣꯏꯅꯤ꯫ ꯁꯤ ꯃꯥꯡꯍꯜꯂꯛꯄꯁꯤꯅ ꯑꯩꯈꯣꯏꯒꯤ ꯏꯀꯣꯅꯣꯃꯤ ꯀꯔꯤ ꯀꯔꯥ ꯂꯣꯏ ꯃꯥꯡꯍꯜꯂꯛꯀꯗꯣꯏꯅꯤ꯫ ꯁꯤꯁꯨ ꯑꯩꯈꯣꯏ ꯀꯟꯇ꯭ꯔꯣꯜ ꯇꯧꯅꯕ ꯇꯧꯕ, ꯑꯩꯈꯣꯏ ꯏꯁꯥ ꯏꯁꯥꯅ ꯚꯣꯂꯨꯟꯇꯤꯌꯔ ꯑꯣꯏꯅ ꯊꯣꯛꯑꯒꯅꯦ, ꯑꯅꯤꯃꯛꯁꯤ, ꯁꯤꯒꯤ ꯐꯦꯛꯇꯔ ꯑꯅꯤꯁꯤꯗ ꯑꯩꯈꯣꯏ ꯃꯅꯤꯄꯨꯔ ꯀꯟꯕ ꯉꯝꯕꯒꯤ ꯆꯥꯟꯁ ꯌꯥꯝ ꯂꯩꯌꯦꯕ, ꯑꯩꯈꯣꯏ ꯃꯩꯇꯩ ꯃꯆꯥ ꯀꯟꯕꯒꯤ ꯉꯝꯕꯒꯤ꯫ ꯁꯤ ꯑꯅꯤꯁꯤꯗ ꯑꯩꯈꯣꯏꯅ ꯍꯧꯖꯤꯛ ꯊꯦꯡꯅꯍꯧꯗ ꯇꯥꯔꯒꯗꯤ, ꯃꯔꯨꯑꯣꯏꯅ ꯑꯩꯈꯣꯏ ꯁꯤ ꯊꯦꯡꯅꯕꯁꯤꯅꯦꯕ꯫ ꯃꯩꯇꯩ ꯅꯨꯄꯤ ꯑꯃ, ꯏꯆꯦ ꯅꯠꯇ꯭ꯔꯒ ꯏꯆꯟꯅ ꯑꯇꯣꯞꯄꯗ ꯃꯌꯨꯝ ꯄꯥꯜꯂꯦꯕ꯫ ꯃꯥꯒꯤ ꯃꯆꯥꯁꯤ ꯑꯩꯈꯣꯏ ꯃꯩꯇꯩꯗ ꯑꯣꯏꯔꯛ ꯇꯥꯔꯒꯗꯤ ꯑꯩꯈꯣꯏꯒꯤ ꯄꯣꯄꯨꯂꯦꯁꯟꯗꯤ ꯍꯦꯟꯒꯠꯂꯛꯇꯣꯏꯅꯦꯕ, ꯅꯠꯇ꯭ꯔꯥ? ꯑꯩꯈꯣꯏ ꯍꯧꯖꯤꯛ ꯄꯣꯄꯨꯂꯦꯁꯟꯁꯤ ꯌꯥꯝ ꯄꯤꯛꯅ ꯂꯩꯅꯦꯕ꯫ ꯑꯗꯨꯗꯨꯅ ꯍꯦꯟꯒꯠꯂꯛꯀꯗꯕ ꯄꯣꯠꯁꯤ ꯃꯗꯨꯒꯤ ꯃꯥꯡꯖꯕ ꯑꯃꯁꯨ ꯂꯩꯔꯦꯅꯀꯣ꯫ ꯑꯩꯈꯣꯏ ꯄꯣꯄꯨꯂꯦꯁꯟ ꯍꯟꯊꯔꯛꯏꯕ ꯈꯣꯠꯂꯤꯕ ꯁꯤꯒꯨꯝꯕ ꯐꯦꯛꯇꯔ ꯃꯌꯥꯝ ꯂꯩ꯫ ꯁꯤꯁꯦ ꯑꯩꯈꯣꯏ ꯅꯩꯅꯔꯒ ꯇꯞ ꯇꯞꯅ ꯀꯩꯅꯣ ꯇꯧꯁꯦ꯫ ꯁꯤ ꯀꯟꯅꯕ ꯍꯣꯠꯅꯃꯤꯟꯅꯁꯤ꯫ ꯑꯗꯣ ꯉꯁꯤꯒꯤ ꯅꯨꯃꯤꯠꯁꯨ ꯐꯔꯦ, ꯂꯩꯕꯥꯛꯄꯣꯛꯄ ꯅꯨꯃꯤꯠꯁꯨ ꯑꯣꯏꯔꯦ꯫ ꯁꯤꯗꯒꯤ ꯑꯩꯈꯣꯏ ꯇꯥꯃꯤꯜ ꯅꯥꯗꯨ ꯆꯦꯟꯅꯥꯏꯁꯤꯗ ꯑꯩꯈꯣꯏ ꯁꯤꯗꯒꯤ ꯍꯧꯗꯣꯛꯑꯀꯥꯟꯗ ꯃꯁꯤꯒꯤ ꯑꯦꯋꯥꯔꯅꯦꯁꯁꯦ ꯑꯩꯈꯣꯏ ꯇꯞ ꯇꯞꯅ ꯍꯧꯗꯣꯛꯄꯗ ꯅꯣꯏꯁꯨ ꯃꯇꯦꯡ ꯄꯥꯡꯕꯤꯌꯨ꯫ ꯑꯉꯝꯕ ꯃꯌꯥꯝ, ꯍꯥꯏꯗꯤ ꯑꯩꯈꯣꯏꯒꯤ ꯃꯅꯤꯄꯨꯔꯒꯤ, ꯑꯩꯈꯣꯏ ꯃꯩꯇꯩꯒꯤ ꯈꯜꯂꯒ ꯈꯤꯇꯪ ꯁꯞꯄꯣꯔꯠ ꯇꯧꯕꯤꯔꯒ ꯇꯧꯃꯤꯟꯅꯁꯤ꯫ ꯀꯣꯑꯣꯄꯔꯦꯠ ꯇꯧꯕꯤꯌꯨ꯫ ꯀꯃꯥꯏꯅ ꯀꯩꯅꯣ ꯇꯧꯁꯤꯒꯦ ꯈꯣꯠꯁꯤꯒꯦ, ꯆꯥꯎꯈꯠꯃꯤꯟꯅꯁꯤꯒꯦ, ꯑꯩꯈꯣꯏ ꯀꯃꯥꯏꯅ ꯀꯟꯁꯤꯒꯦ ꯈꯣꯠꯁꯤꯒꯦ꯫ ꯑꯩꯈꯣꯏꯁꯦ ꯌꯥꯝ ꯁꯣꯠꯊꯔꯒ ꯂꯩꯔꯕꯅꯤꯀꯣ ꯍꯧꯖꯤꯛ꯫ ꯁꯣꯠꯊꯔꯒ ꯂꯩꯕꯁꯦ ꯀꯃꯥꯏꯅ ꯑꯃꯨꯛꯇꯪ ꯀꯟꯈꯠꯍꯟꯁꯤꯒꯦ? ꯍꯥꯟꯅ ꯂꯩꯔꯤꯕ ꯐꯤꯕꯝꯗꯨꯗꯒꯤ ꯆꯍꯤ 20ꯒꯤ ꯃꯃꯥꯡꯗ ꯂꯩꯔꯝꯕ ꯄꯣꯠꯁꯦ ꯍꯟꯊꯔꯕꯅꯦꯕ ꯍꯧꯖꯤꯛ꯫ ꯑꯩꯈꯣꯏ ꯏꯀꯣꯅꯣꯃꯤ ꯗꯥꯎꯟꯅꯤ ꯍꯧꯖꯤꯛ꯫ ꯑꯩꯈꯣꯏꯒꯤ ꯁꯦꯟꯊꯣꯛ ꯂꯝꯕꯤ, ꯑꯗꯒꯤ ꯁꯦꯟꯃꯤꯠꯂꯣꯟ ꯂꯣꯏ ꯀꯥꯏꯔꯕꯅꯤ, ꯀꯩꯝꯇ ꯂꯩꯇ꯭ꯔꯦ ꯍꯧꯖꯤꯛ꯫ ꯂꯩꯗꯤ ꯂꯩ, ꯑꯗꯨ ꯂꯩꯔꯤꯕ ꯄꯣꯠ ꯈꯔꯗꯨꯅ ꯑꯩꯈꯣꯏꯁꯦ ꯍꯧꯖꯤꯛ ꯐꯨꯒꯠꯄ ꯉꯝꯃꯔꯣꯏꯕ꯫ ꯆꯍꯤ 10-20ꯒꯤ ꯃꯃꯥꯡꯗ ꯂꯩꯔꯝꯕ ꯄꯣꯠꯇꯣ ꯍꯟꯊꯔ ꯂꯩꯔꯕꯅꯦ꯫ ꯑꯩꯈꯣꯏꯁꯦ ꯍꯧꯖꯤꯛ ꯆꯥꯎꯈꯠꯅꯕ ꯍꯣꯠꯅꯔꯛꯄꯗꯅꯦ, ꯃꯌꯥꯝꯒ ꯁ꯭ꯇꯦꯠ ꯑꯇꯩ ꯂꯩꯔꯤꯕ ꯄꯣꯠꯁꯤꯒ ꯌꯦꯡꯅꯔꯛꯄ ꯀꯥꯟꯗ ꯑꯩꯈꯣꯏꯁꯦ ꯄꯨꯔꯥ ꯍꯟꯊꯔ ꯂꯩꯈ꯭ꯔꯕꯅꯦ꯫ ꯁꯤ ꯍꯟꯊꯕꯁꯤ ꯍꯟꯀꯠꯅꯕ ꯍꯣꯠꯅꯔꯛꯄꯗ ꯃꯇꯝ ꯈꯔꯁꯨ ꯆꯪꯒꯅꯤ꯫ ꯑꯗꯨ ꯆꯪꯕꯁꯤꯗ ꯑꯩꯈꯣꯏ ꯃꯁꯦꯟ ꯍꯧꯖꯤꯛꯀꯤ ꯄꯣꯠꯁꯤ ꯊꯦꯡꯅꯕ, ꯁꯔꯨꯛ ꯌꯥꯃꯤꯟꯅꯕ, ꯁꯤꯗ ꯈꯤꯇꯪ ꯃꯌꯥꯝ ꯁꯞꯄꯣꯔꯠ ꯇꯧꯕꯤꯌꯨ, ꯃꯇꯦꯡ ꯄꯥꯡꯕꯤꯌꯨ꯫ ꯑꯩꯈꯣꯏ ꯄꯨꯟꯕ ꯌꯥꯕꯁꯦ ꯇꯣꯉꯥꯟ ꯇꯣꯉꯥꯟꯅꯗꯤ ꯇꯧꯒꯗꯕꯅꯦꯕ, ꯑꯗꯨꯗ ꯃꯇꯝꯗꯣ ꯂꯩꯇꯕꯒꯤꯅꯦ ꯑꯩꯈꯣꯏꯅ ꯁꯤꯗ ꯄꯨꯂꯞ ꯄꯨꯜꯂꯤꯉꯩꯁꯤꯗ, ꯍꯥꯏꯗꯤ ꯁꯨꯇꯤ ꯂꯩꯔꯤꯉꯩꯁꯤꯗꯀꯣ, ꯍꯥꯏꯗꯤ ꯁꯨꯇꯤ ꯂꯩꯅꯗꯕꯅꯤꯅ꯫ ꯑꯅꯤ ꯃꯔꯤ ꯂꯩꯅꯩꯁꯦ, ꯀꯩꯅꯣꯝ ꯍꯥꯏꯔꯛꯀꯦꯁꯦ꯫ ꯍꯧꯖꯤꯛꯀꯤ ꯗ꯭ꯔꯒꯁꯦ ꯑꯩꯈꯣꯏ ꯃꯅꯤꯄꯨꯔꯗ ꯌꯥꯝꯅ ꯍꯧꯒꯠꯂꯛꯏꯕ ꯀꯩꯅꯣꯁꯤꯗ ꯂꯣꯏ ꯀꯩꯅꯣ ꯌꯥꯝꯅ ꯍꯦꯟꯒꯠꯂꯛꯑꯦꯕꯀꯣ, ꯍꯦꯟꯒꯠꯂꯛꯏꯁꯦ꯫ ꯁꯤꯁꯤꯅ ꯃꯔꯝ ꯑꯣꯏꯔꯀꯥꯟꯗ, ꯁꯤꯁꯤꯅ ꯃꯔꯝ ꯑꯣꯏꯔꯀꯥꯟꯗ ꯑꯩꯈꯣꯏꯒꯤ ꯍꯧꯒꯠꯂꯛꯏꯕ ꯅꯨꯄꯥ ꯃꯆꯥꯁꯤꯡꯁꯤ ꯃꯥꯡꯊꯔꯛꯄꯒꯤ ꯆꯥꯡ ꯍꯦꯜꯂꯦꯕꯀꯣ, ꯍꯦꯜꯂꯛꯇ꯭ꯔꯥ? ꯁꯤꯁꯤꯅ ꯃꯥꯡꯊꯔꯛꯄꯒꯤ ꯆꯥꯡꯁꯤ ꯑꯩꯈꯣꯏ ꯅꯤꯁꯥ ꯂꯥꯏꯆꯨꯔꯒ ꯒ꯭ꯌꯥꯟ ꯃꯦꯟ ꯇꯥꯅ ꯂꯩꯈꯤꯕ, ꯑꯗꯒꯤ ꯁꯤꯕ ꯈꯣꯠꯄ, ꯑꯗꯒꯤ ꯅꯨꯄꯥꯒꯤ ꯆꯥꯡꯁꯤ ꯃꯥꯡꯊꯔꯛꯏꯅꯦꯕ꯫ ꯑꯗꯒꯤ ꯅꯨꯄꯥ ꯑꯃ ꯑꯣꯏꯕꯒꯤ ꯃꯥꯒꯤ ꯀꯩꯅꯣꯗꯣ ꯂꯩꯔꯛꯑꯣꯏꯗꯣꯏꯅꯦꯕ ꯑꯃꯨꯛ꯫ ꯑꯗꯨꯗꯨꯅ ꯅꯨꯄꯤꯁꯤꯅ ꯑꯃꯨꯛ ꯑꯩꯈꯣꯏꯁꯦ ꯀꯩꯅꯣꯒꯤ ꯃꯇꯨꯡ ꯏꯟꯅ ꯌꯨꯝ ꯄꯥꯟꯕꯒꯤ ꯃꯇꯝ ꯂꯥꯛꯀꯅꯤ ꯈꯣꯠꯂꯛꯀꯅꯤ꯫ ꯁꯤꯒꯤ ꯃꯇꯝꯁꯤꯗ ꯅꯨꯄꯤꯁꯤꯡꯁꯤꯅ ꯑꯃꯨꯛ ꯈꯜꯂꯛꯏꯁꯦ, ꯑꯗꯨꯃꯥꯏꯅ ꯇꯧꯕ ꯈꯣꯠꯄ, ꯅꯤꯁꯥ ꯀꯩꯅꯣ ꯇꯧꯕ ꯈꯣꯠꯄꯁꯤ ꯀꯅꯥꯁꯨ ꯄꯥꯝꯅꯕ ꯅꯠꯇꯦ, ꯅꯠꯇ꯭ꯔꯥ? ꯁꯤ ꯃꯔꯤꯁꯤ ꯅꯩꯅꯔꯛꯏꯁꯦ꯫ ꯃꯇꯝꯗꯨꯗ ꯅꯨꯄꯤꯈꯩꯁꯤꯅ ꯑꯃꯨꯛ ꯋꯥꯈꯜꯁꯦ ꯑꯇꯣꯞꯄꯗ ꯃꯌꯨꯝ ꯄꯥꯟꯗꯧ ꯁꯔꯨꯛꯄꯨꯗꯤ ꯑꯩꯒꯤ ꯏꯖꯥꯇꯤꯁꯤꯗ ꯂꯩꯔꯤꯕ ꯅꯨꯄꯥꯁꯤꯗ ꯁꯦꯝꯗꯣꯛꯄꯤꯔꯒ ꯑꯩꯒꯤ ꯏꯆꯥꯁꯤꯡꯁꯤꯗ ꯌꯨꯝ ꯄꯥꯟꯒꯦ ꯍꯥꯏꯕ ꯑꯃ ꯂꯩꯕ꯫ ꯁꯤ ꯋꯥꯈꯜꯂꯣꯟꯁꯦ ꯆꯦꯟꯒꯗꯕꯅꯦꯕ꯫ ꯁꯦꯝꯗꯣꯛꯄ ꯌꯥꯏꯑꯕ, ꯁꯦꯝꯗꯣꯛꯄꯤꯔꯒ ꯑꯇꯣꯞꯄꯗ ꯆꯠꯈꯤꯗꯧ ꯁꯔꯨꯛꯄꯨꯗꯤ ꯁꯨꯃꯥꯏꯅ ꯇꯧꯍꯟꯅꯤꯡꯉꯤ꯫ ꯁꯦꯝꯗꯣꯛꯄ ꯌꯥꯗ꯭ꯔꯒꯅ ꯌꯥꯗ꯭ꯔꯦ, ꯑꯗꯨ ꯑꯦꯠꯂꯤꯁ ꯑꯩꯈꯣꯏ ꯇ꯭ꯔꯥꯏ ꯇꯧꯕꯗꯤ ꯌꯥꯏꯑꯕ꯫ ꯁꯤ ꯃꯔꯤꯁꯤꯅꯤ ꯃꯔꯤ ꯂꯩꯅꯕ ꯍꯥꯏꯁꯦ꯫ ꯑꯩꯈꯣꯏ ꯁꯤꯅꯤ, ꯑꯩꯈꯣꯏ ꯃꯁꯦꯟ ꯀꯩꯅꯣꯗ ꯉꯁꯥꯏ ꯑꯩ ꯍꯥꯏꯕꯗ ꯄꯟꯈ꯭ꯔꯕꯅꯦ, ꯑꯩꯈꯣꯏꯒꯤ ꯆꯩꯅꯥꯒ USꯀ ꯑꯗꯒꯤ ꯕ꯭ꯔꯤꯇꯦꯟꯒ ꯋꯥꯔ ꯇꯧꯋꯦ, ꯑꯣꯄꯤꯌꯝ ꯋꯥꯔꯅ, ꯈꯪꯕ꯭ꯔꯥ? ꯌꯥꯝ ꯃꯃꯤꯡ ꯆꯠꯄ ꯋꯥꯔꯅꯤ ꯑꯣꯄꯤꯌꯝ ꯋꯥꯔꯁꯦ꯫ ꯆꯩꯅꯥꯁꯦ ꯌꯥꯝ ꯈꯨꯀꯟ ꯄꯥꯡꯒꯟꯗꯅ ꯂꯩꯔꯦꯀꯣ꯫ ꯑꯗꯨ ꯍꯧꯖꯤꯛꯀꯤ ꯌꯨꯔꯣꯄꯤꯌꯟ ꯀꯟꯇ꯭ꯔꯤ ꯀꯥꯡꯕꯨꯁꯤꯅ ꯃꯣꯏꯁꯦ ꯅꯝꯊꯅꯕ ꯍꯣꯠꯅꯔꯛꯄ꯫ ꯅꯝꯊꯅꯕ ꯍꯣꯠꯅꯔꯛꯄꯁꯤꯗ ꯍꯧꯖꯤꯛꯀꯤ ꯑꯣꯄꯤꯌꯝꯁꯤ ꯀꯩꯅꯣꯁꯦ ꯃꯣꯏꯗ ꯇꯧꯅꯕ ꯍꯣꯠꯅꯔꯛꯄ ꯍꯥꯏꯇꯥꯔꯦ, ꯆꯩꯅꯥꯁꯤꯗ꯫ ꯑꯗꯨꯒ ꯃꯣꯏꯁꯦ ꯑꯁꯤꯒꯤ ꯄꯣꯠꯁꯤ ꯌꯧꯁꯤꯜꯂꯛꯑꯕꯅꯦꯕ ꯆꯩꯅꯥꯗ꯫ ꯅꯨꯄꯥꯁꯤꯡꯁꯦ ꯍꯧꯖꯤꯛꯀꯤ ꯑꯣꯄꯤꯌꯝ ꯀꯩꯅꯣꯁꯦ ꯁꯤꯖꯤꯟꯅꯔꯒ ꯈꯣꯠꯂꯒ ꯃꯥꯡꯕꯁꯦ ꯍꯧꯖꯤꯜꯂꯛꯑꯕꯅꯦꯕ꯫ ꯑꯗꯣ ꯆꯩꯅꯥ ꯒꯣꯔꯃꯦꯟꯅ ꯄꯨꯂꯞ ꯊꯤꯡꯖꯤꯜꯂꯒ ꯃꯣꯏꯁꯦ ꯑꯗꯨꯒꯤ ꯋꯥꯔ ꯑꯆꯧꯕ ꯑꯃ ꯊꯣꯛꯈꯤꯑꯕ, ꯑꯣꯄꯤꯌꯝ ꯋꯥꯔꯅ꯫ ꯑꯗꯨ ꯃꯣꯏ ꯀꯜꯍꯧꯋꯦꯕ꯫ ꯁꯤ ꯃꯅꯤꯄꯨꯔꯗꯁꯨ ꯁꯤ ꯆꯞ ꯃꯥꯟꯅꯩꯕ, ꯗ꯭ꯔꯒꯁꯀꯤ ꯀꯩꯅꯣ ꯇꯧꯔꯦ ꯊꯣꯛꯏꯁꯦ ꯑꯩꯈꯣꯏ ꯃꯇꯝ ꯆꯥꯅ ꯀꯟꯕ ꯉꯝꯍꯧꯗꯕꯩꯅꯦꯕ꯫ ꯑꯗꯣ ꯍꯧꯖꯤꯛ ꯌꯥꯝ ꯀꯩꯅꯣ ꯇꯧꯅꯅ ꯃꯌꯥꯝ ꯀꯟꯅꯕ ꯈꯣꯠꯅꯕꯅ ꯍꯣꯠꯅꯔꯛꯏꯁꯦ ꯁꯤ ꯌꯥꯝ ꯐꯩꯌꯦꯕ꯫ ꯁꯤꯁꯤꯅ ꯑꯩꯈꯣꯏ ꯃꯨꯠꯀꯗꯕ ꯄꯣꯠꯁꯦ ꯀꯜꯍꯧꯕꯒꯤ ꯆꯥꯡ ꯈꯤꯇꯪ ꯂꯩꯗꯣꯏꯅꯦꯕ꯫ ꯑꯗꯒꯤ ꯚꯦꯠꯅꯥꯝꯗ ꯁꯤꯁꯨ ꯆꯞ ꯃꯥꯟꯅꯩ꯫ ꯋꯥꯔꯁꯦ ꯇꯧꯋꯦ, ꯇꯧꯀꯥꯟꯗ ꯚꯦꯠꯅꯥꯝꯒꯤ ꯅꯨꯄꯥꯈꯩꯁꯦ ꯂꯣꯏ ꯍꯥꯠꯇꯅ ꯁꯤꯗꯅ ꯈꯣꯠꯇꯅ ꯇꯧꯋꯦ꯫ ꯑꯗꯣ ꯋꯥꯔꯁꯦ ꯃꯣꯏ ꯃꯥꯏꯊꯤꯕꯗꯤ ꯐꯪꯗꯦꯕꯀꯣ, ꯃꯥꯏꯊꯤꯕꯕꯨꯗꯤ꯫ ꯀꯩꯅꯣꯗ ꯍꯧꯖꯤꯛꯀꯤ ꯕ꯭ꯔꯤꯇꯦꯟ ꯀꯩꯅꯣ ꯀꯥꯡꯕꯨꯁꯤꯅ, ꯑꯗꯒꯤ ꯌꯨꯔꯣꯄꯤꯌꯟ ꯀꯥꯡꯕꯨꯁꯤꯅ ꯚꯦꯠꯅꯥꯝꯒꯤ ꯅꯨꯄꯤꯈꯩꯁꯦ ꯅꯝꯗꯅ ꯂꯨꯍꯣꯡꯉꯒ ꯂꯧꯔꯒ ꯃꯣꯏꯒꯤ ꯃꯆꯥ ꯃꯁꯨꯁꯦ ꯃꯣꯏ ꯍꯧꯖꯤꯛꯀꯤ ꯚꯦꯠꯅꯥꯝꯁꯤꯗ ꯊꯝꯅꯕ ꯈꯣꯠꯅꯕ ꯇꯧꯋꯦꯕ ꯃꯇꯝꯁꯤꯗ꯫ ꯑꯗꯣ ꯃꯣꯏꯒꯤ ꯚꯦꯠꯅꯥꯝꯒꯤ ꯅꯨꯄꯤꯈꯩꯁꯤꯅ ꯃꯗꯨꯒꯤ ꯄꯣꯠꯁꯦ ꯁꯨꯡꯌꯥ ꯌꯥꯗꯦꯕ꯫ ꯃꯁꯥꯐꯥꯎ ꯁꯤꯖꯩꯌꯦꯕ, ꯈꯪꯕ꯭ꯔꯥ? ꯑꯗꯨꯃꯥꯏꯅ ꯇꯧꯗꯧ ꯁꯔꯨꯛꯄꯨꯗꯤ ꯑꯩꯈꯣꯏꯒꯤ ꯏꯔꯝꯗꯝꯁꯤꯗꯗꯤ ꯅꯣꯏꯒꯤ ꯅꯆꯥ ꯅꯁꯨꯗꯨꯗꯤ ꯂꯩꯍꯜꯂꯣꯏꯅ꯫ ꯍꯥꯏꯗꯤ ꯀꯩꯅꯣ, ꯑꯩꯈꯣꯏꯗꯤ ꯍꯥꯏꯗꯤ ꯄꯥꯡꯒꯜ ꯀꯟꯅꯕ, ꯑꯩꯈꯣꯏ ꯃꯁꯦꯟ ꯄꯥꯡꯒꯜ ꯀꯟꯅꯕ ꯍꯣꯠꯅꯔꯀꯥꯟꯗ ꯀꯃꯥꯏꯅ ꯑꯩꯈꯣꯏꯒꯤ ꯆꯥꯎꯊꯣꯛꯍꯟꯁꯤꯒꯦ ꯍꯥꯏꯕ ꯄꯣꯠ ꯑꯃ ꯃꯁꯤꯗ ꯅꯩꯅꯔꯒ ꯍꯧꯖꯤꯛꯀꯤ ꯅꯤꯁꯥꯅ ꯗ꯭ꯔꯒꯁ ꯃꯥꯡꯍꯜꯂꯗꯤ ꯑꯩꯈꯣꯏ ꯂꯣꯏꯔꯦ꯫ ꯑꯗꯩ ꯑꯗꯨꯃꯥꯏꯅ ꯃꯥꯡꯉꯦꯅ ꯑꯩꯈꯣꯏꯒꯤ ꯃꯅꯤꯄꯨꯔꯒꯤ ꯏꯆꯦ ꯏꯆꯟ ꯃꯌꯥꯝꯁꯤꯅ ꯑꯇꯣꯞꯄꯗ ꯑꯃꯨꯛ ꯃꯌꯨꯝ ꯄꯥꯟꯊꯣꯛꯈ꯭ꯔꯦ꯫ ꯑꯩꯈꯣꯏꯗꯁꯨ ꯑꯗꯨꯁꯨ ꯑꯃꯨꯛ ꯃꯥꯡꯉꯤ, ꯂꯣꯏꯔꯦ꯫ ꯁꯤꯒꯤ ꯄꯣꯠꯁꯦ ꯑꯩꯈꯣꯏ ꯅꯩꯅꯕꯅꯤꯀꯣ ꯁꯤꯁꯦ꯫ ꯁꯤꯒꯨꯝꯕ ꯀꯩꯅꯣꯁꯤꯁꯨ ꯅꯣꯏꯁꯨ ꯍꯥꯏꯐꯦꯠꯇꯪ ꯇꯥꯟꯅꯔꯒ ꯈꯣꯠꯂꯒ ꯅꯩꯅꯕꯤꯔꯣ꯫ ꯅꯩꯅꯔꯀꯥꯟꯗ ꯆꯨꯝꯃꯤ ꯂꯥꯜꯂꯤꯗꯣ ꯑꯗꯨꯗꯤ ꯑꯩꯈꯣꯏ ꯅꯣꯏ ꯅꯣꯏꯒꯤ ꯀꯣꯛꯇ ꯈꯜꯂꯒ ꯅꯣꯏꯅ ꯆꯨꯝꯃꯦ, ꯁꯤꯁꯤꯅ ꯐꯩ ꯍꯥꯏꯇꯥꯔꯒꯗꯤ ꯁꯔꯥꯎꯟꯗꯤꯡꯗ ꯂꯩꯔꯤꯕ ꯃꯤꯈꯩꯗꯁꯨ ꯍꯥꯏꯐꯦꯠ ꯋꯥꯔꯤ ꯁꯥꯕꯤꯔꯒ ꯈꯣꯠꯂꯒ ꯀꯩꯅꯣ ꯇꯧꯕꯤꯌꯣꯕ꯫ ꯅꯣꯏꯅ ꯑꯗꯨꯝ ꯑꯦꯋꯥꯔꯅꯦꯁ ꯄꯤꯕ ꯌꯥꯏ꯫ ꯑꯗꯨꯃꯥꯏꯅ ꯇꯧꯃꯤꯟꯅꯁꯦ꯫ ꯁꯨꯃꯥꯏꯅ ꯇꯞ ꯇꯞꯅ ꯇꯧꯔꯒ ꯑꯩꯈꯣꯏꯒꯤ ꯃꯇꯦꯡ ꯄꯥꯡꯅꯁꯤ, ꯁꯞꯄꯣꯔꯠ ꯇꯧꯕꯤꯌꯨ꯫ ꯁꯤꯗ ꯙꯔꯃꯒꯤ ꯑꯗꯨꯒꯤ ꯑꯗꯥꯒꯤ ꯀꯩꯁꯨꯝꯇ ꯀꯩꯅꯣ ꯂꯩꯇꯦꯀꯣ꯫ ꯑꯩꯈꯣꯏ ꯃꯩꯇꯩ ꯑꯣꯏꯅ ꯄꯣꯛꯑꯦ, ꯍꯤꯟꯗꯨ ꯆꯠꯀꯦꯔꯥ, ꯈ꯭ꯔꯤꯁꯇꯤꯌꯥꯟ ꯆꯠꯀꯦꯔꯥ, ꯃꯨꯁꯂꯤꯝꯗ ꯑꯣꯟꯒꯦꯔꯥ ꯈꯣꯠꯀꯦꯔꯥ, ꯃꯗꯨꯒꯤ ꯑꯀꯥꯏꯕ ꯂꯩꯇꯦꯕ꯫ ꯑꯗꯣ ꯑꯩꯈꯣꯏꯒꯤ ꯑꯥꯏꯗꯦꯟꯇꯤꯇꯤ ꯍꯥꯏꯕ ꯑꯃ ꯂꯩꯅꯀꯣ, ꯃꯩꯇꯩꯒꯤ ꯑꯥꯏꯗꯦꯟꯇꯤꯇꯤ ꯍꯥꯏꯕ, ꯑꯩꯈꯣꯏꯒꯤ ꯍꯧꯔꯛꯐꯝ ꯍꯥꯏꯕ, ꯁꯤꯒꯤ ꯄꯣꯠꯁꯦ ꯈꯪꯕ, ꯃꯁꯤꯅꯦꯕ ꯈ꯭ꯋꯥꯏ ꯗꯔꯀꯥꯔ ꯂꯩꯔꯤꯁꯦ꯫ ꯆꯠꯅꯤꯡꯕ ꯙꯔꯃꯁꯦ ꯆꯠꯄ ꯌꯥꯏꯑꯕ꯫ ꯑꯗꯨꯅ ꯙꯔꯃꯗꯨꯅ ꯃꯔꯝ ꯑꯣꯏꯔꯀꯥꯟꯗ ꯑꯩꯈꯣꯏ ꯊꯨꯒꯥꯏꯅꯕ ꯄꯣꯠ, ꯊꯨꯒꯥꯏꯔꯛꯄ ꯅꯠꯇꯕ, ꯊꯨꯒꯥꯏꯅꯕ ꯄꯣꯠꯁꯨ ꯅꯠꯇꯕ꯫ ꯙꯔꯃꯁꯤꯗꯒꯤ ꯑꯐꯕ ꯄꯣꯠꯁꯦ ꯄꯨꯁꯤꯜꯂꯀꯥꯟꯗ ꯑꯩꯈꯣꯏ ꯄꯨꯟꯁꯤꯟꯕ, ꯃꯁꯤꯅꯦꯕ꯫ ꯑꯩꯅ ꯈ꯭ꯔꯤꯁꯇꯤꯌꯥꯟ ꯆꯠꯂꯦ, ꯑꯩꯅ ꯍꯤꯟꯗꯨ ꯆꯠꯂꯦ, ꯑꯩꯅ ꯃꯨꯁꯂꯤꯝꯗ ꯑꯣꯜꯂꯦ, ꯑꯗꯨ ꯑꯩꯅ ꯀꯩꯅꯣ, ꯑꯩ ꯈ꯭ꯔꯤꯁꯇꯤꯌꯥꯟꯗ ꯑꯣꯜꯂꯦ ꯈꯜꯂꯣ, ꯑꯩ ꯃꯩꯇꯩ, ꯍꯥꯟꯅ ꯃꯩꯇꯩ ꯑꯣꯏ ꯄꯣꯛꯂꯦ, ꯑꯩ ꯈ꯭ꯔꯤꯁꯇꯤꯌꯥꯟꯗ ꯑꯣꯜꯂꯦ꯫ ꯑꯩꯅ ꯄꯣꯛꯂꯛꯏꯕ ꯃꯩꯇꯩꯗꯣ ꯊꯤꯅ ꯉꯥꯡꯕꯒꯤ ꯃꯊꯧ ꯇꯥꯗꯦꯕ, ꯅꯠꯇ꯭ꯔꯥ? ꯑꯩꯅ ꯍꯣꯡꯈꯤ ꯇꯥꯔꯁꯨ꯫ ꯑꯗꯒꯤ ꯑꯩ ꯃꯨꯁꯂꯤꯝꯗ ꯀꯟꯚꯔꯠ ꯇꯧꯔꯦ, ꯑꯩ ꯃꯩꯇꯩ ꯑꯣꯏꯅ ꯄꯣꯛꯂꯛꯏꯅꯤ, ꯑꯗꯣ ꯑꯩꯒꯤ ꯄꯣꯛꯂꯛꯄ ꯃꯩꯇꯩꯗꯣ ꯊꯤꯅ ꯉꯥꯡꯕꯒꯤ ꯃꯊꯧ ꯇꯥꯗꯦꯕ꯫ ꯑꯗꯣ ꯑꯩꯅ ꯄꯥꯝꯃꯒ ꯆꯠꯈꯤꯕ ꯄꯣꯠꯅꯦꯕ, ꯄꯥꯝꯃ ꯆꯠꯈꯣꯕ꯫ ꯙꯔꯃꯒꯤ ꯐꯖꯕ ꯄꯣꯠ ꯑꯃ ꯂꯩꯌꯦꯕ꯫ ꯃꯤꯒꯤ ꯙꯔꯃꯗ ꯍꯟꯊꯅ ꯌꯦꯡꯉꯨꯅꯨ ꯍꯥꯏꯕ ꯁꯤꯒꯤ ꯄꯣꯠꯁꯤ ꯂꯩꯕꯅꯦ꯫ ꯃꯤ ꯑꯃꯇꯗ ꯈꯠꯅꯧ ꯈꯣꯠꯂꯣꯅ ꯙꯔꯃꯒꯤ ꯃꯤꯡꯗ ꯄꯨꯁꯤꯜꯂꯒ꯫ ꯃꯁꯤꯁꯦ ꯐꯅ ꯑꯣꯟꯅꯤꯡꯉꯁꯨ ꯁꯤ ꯄꯣꯠꯁꯦ ꯈꯪꯉꯒ ꯑꯣꯟꯒꯗꯕꯅꯤ꯫ ꯅꯨꯡꯁꯤꯅꯧ ꯂꯣꯏ ꯍꯥꯏꯔꯝꯒꯅꯤ, ꯕꯥꯏꯕꯜ ꯑꯣꯏꯒꯦꯔꯥ, ꯀꯨꯔꯥꯟ ꯑꯣꯏꯒꯦꯔꯥ, ꯑꯗꯒꯤ ꯔꯥꯃꯥꯌꯟ, ꯚꯒꯕꯠ ꯑꯣꯏꯒꯦꯔꯥ, ꯑꯃ ꯑꯣꯏꯒꯦꯔꯥ, ꯅꯨꯡꯁꯤꯅꯧ, ꯇꯤꯟꯅꯧ ꯈꯣꯠꯂꯣꯅ ꯂꯣꯏ ꯍꯥꯏꯅꯔꯝꯒꯅꯦꯕ꯫ ꯈꯠꯅꯧ, ꯆꯩꯅꯧ, ꯑꯗꯒꯤ ꯑꯩꯈꯣꯏ ꯃꯁꯦꯟ ꯍꯥꯠꯇꯣꯛꯅꯧ, ꯑꯗꯨ ꯇꯧ, ꯑꯗꯥ ꯇꯧꯅ꯫ ꯁꯤ ꯙꯔꯃꯒꯤ ꯂꯩꯔꯤꯕ ꯂꯥꯏꯔꯤꯛꯁꯤꯡꯁꯤꯗꯅꯦ ꯑꯃꯐꯥꯎ ꯏꯔꯝꯕ ꯊꯦꯡꯅꯔꯣꯏꯕ꯫ ꯑꯗꯨꯅ ꯏꯁꯥ ꯏꯁꯥꯅ ꯆꯠꯄ ꯆꯠꯅꯤꯡꯕ ꯙꯔꯃ ꯑꯗꯨꯒꯤ ꯑꯀꯥꯏꯕ ꯂꯩꯇꯦ꯫ ꯇꯧꯕꯇꯕꯨ ꯑꯩꯈꯣꯏꯒꯤ ꯍꯧꯔꯛꯐꯝ, ꯑꯩꯈꯣꯏꯒꯤ ꯑꯥꯏꯗꯦꯟꯇꯤꯇꯤ ꯉꯥꯛꯅ ꯆꯠꯄ, ꯃꯁꯤꯗ ꯑꯩꯈꯣꯏ ꯄꯨꯟꯅ ꯁꯔꯨꯛ ꯌꯥꯃꯤꯟꯅꯁꯤ꯫ ꯑꯗꯨꯒ ꯁꯞꯄꯣꯔꯠꯁꯨ ꯏꯁꯥꯒꯤ ꯊꯧꯗꯥꯡꯅꯤ ꯈꯜꯂꯒ ꯁꯔꯨꯛ ꯌꯥꯕꯤꯌꯨ꯫ ꯑꯗꯣ ꯉꯁꯤꯒꯤꯗꯤ ꯁꯤꯗ ꯂꯣꯏꯁꯤꯜꯂꯁꯦ꯫ ꯑꯗꯣ ꯑꯩꯈꯣꯏ ꯁꯤꯗꯒꯤ ꯍꯧꯔꯀꯥꯟꯗ ꯑꯩꯈꯣꯏ ꯆꯦꯟꯅꯥꯏ, ꯇꯥꯃꯤꯜ ꯅꯥꯗꯨꯁꯤꯗ ꯁꯤꯒꯤ ꯑꯦꯋꯥꯔꯅꯦꯁꯁꯦ ꯃꯐꯝ ꯃꯐꯝꯗ ꯑꯩꯈꯣꯏ ꯄꯨꯂꯞ ꯐꯝꯃꯒ ꯄꯨꯂꯞ ꯃꯌꯥꯝꯁꯦ ꯇꯧꯔꯒ ꯐꯝꯃꯤꯟꯅꯔꯒ ꯇꯧꯕ ꯉꯝꯗ ꯇꯥꯔꯒꯁꯨ ꯃꯐꯝ ꯃꯐꯝ ꯂꯩꯔꯤꯕ ꯃꯐꯝ ꯃꯐꯝꯁꯤꯗꯅꯦ ꯁꯨꯃꯥꯏꯅ ꯉꯥꯏꯍꯥꯛ ꯉꯥꯏꯍꯥꯛ ꯐꯝꯃꯤꯟꯅꯔꯒ ꯄꯣꯠꯁꯦ ꯋꯥꯔꯤ ꯋꯥꯇꯥꯏꯁꯦ ꯇꯧꯔꯒ ꯈꯣꯠꯂꯒ ꯑꯩꯈꯣꯏ ꯍꯧꯗꯣꯛꯄ, ꯁꯤꯗꯒꯤ ꯍꯧꯗꯣꯛꯄ ꯑꯣꯏꯔꯁꯅꯨ, ꯉꯝꯕꯁꯨ ꯑꯣꯏꯁꯤꯀꯣ꯫